ꯀꯦꯟꯗꯤꯗꯦꯠꯁꯤꯡꯅ ꯌꯥꯝꯅ ꯈꯧꯔꯥꯡꯅ ꯉꯥꯏꯅꯔꯛꯄ ꯏꯟꯗꯤꯌꯟ ꯅꯦꯚꯤ ꯑꯒꯅꯤꯕꯤꯔ ꯔꯤꯀ꯭ꯔꯨꯠꯃꯦꯟꯒꯤ ꯅꯣꯇꯤꯐꯤꯀꯦꯁꯟ ꯑꯗꯨ ꯂꯥꯛꯂꯦ꯫ ꯏꯟꯗꯤꯌꯟ ꯅꯦꯚꯤ ꯑꯒꯅꯤꯕꯤꯔ ꯔꯤꯀ꯭ꯔꯨꯠꯃꯦꯟ ꯑꯁꯤ ꯅꯨꯄꯥ ꯑꯃꯗꯤ ꯅꯨꯄꯤ ꯑꯅꯤꯃꯛ ꯊꯥꯕ ꯌꯥꯏ꯫ ꯏꯟꯗꯤꯌꯟ ꯅꯦꯚꯤꯗ ꯑꯒꯅꯤꯕꯤꯔ ꯔꯤꯀ꯭ꯔꯨꯠ ꯑꯣꯏꯅ ꯆꯪꯅꯤꯡꯕꯁꯤꯡꯅ ꯃꯁꯤꯒꯤ ꯅꯣꯇꯤꯐꯤꯀꯦꯁꯟ ꯑꯁꯤ ꯑꯣꯄꯣꯔꯆꯨꯅꯤꯇꯤ ꯑꯃꯅꯤ꯫ ꯅꯈꯣꯏꯅ ꯃꯁꯤꯒꯤ ꯑꯦꯛꯖꯥꯝ ꯑꯁꯤꯒꯤꯗꯃꯛ ꯔꯦꯖꯤꯁꯇ꯭ꯔꯦꯁꯟ ꯇꯧꯔꯒ ꯅꯈꯣꯏ ꯃꯁꯤꯒꯤ ꯑꯦꯛꯖꯥꯝ ꯑꯁꯤꯒꯤꯗꯃꯛ ꯑꯦꯄ꯭ꯂꯥꯏ ꯇꯧꯕ ꯍꯧꯕ ꯌꯥꯔꯦ, ꯗꯦꯠ 13ꯗꯒꯤ ꯇꯧꯕ ꯍꯧꯕ ꯌꯥꯔꯦ꯫ ꯑꯗꯨꯒ ꯑꯦꯛꯖꯥꯝ ꯑꯁꯤꯒꯤꯗꯃꯛ ꯐꯤꯖꯤꯀꯦꯜ ꯑꯃꯗꯤ ꯔꯤꯇꯟꯒꯤ ꯄ꯭ꯔꯤꯄꯦꯔꯦꯁꯟꯁꯨ ꯍꯧꯖꯤꯛꯇꯒꯤ ꯅꯈꯣꯏ ꯍꯧꯔꯣ꯫ ꯂꯥꯛꯂꯤꯕ ꯅꯣꯇꯤꯐꯤꯀꯦꯁꯟ ꯑꯁꯤꯒꯤ ꯗꯤꯇꯦꯜꯁ ꯑꯃꯗꯤ ꯅꯣꯇꯤꯐꯤꯀꯦꯁꯟ ꯑꯗꯨꯗ ꯌꯥꯎꯔꯤꯕ ꯇꯥꯔꯝꯁ ꯑꯦꯟ ꯀꯟꯗꯤꯁꯟ ꯑꯗꯨ ꯀꯔꯤꯅꯣ ꯍꯥꯏꯕꯗꯨ ꯑꯩꯈꯣꯏ ꯗꯤꯁꯀꯁꯟ ꯇꯧꯔꯁꯤ, ꯌꯦꯡꯂꯁꯤ꯫ Indian Navy Agniveer Recruitment Exam ꯑꯁꯤ ꯃꯈꯜ ꯑꯅꯤ ꯊꯣꯛꯅ ꯈꯥꯏꯗꯣꯛꯏ꯫ ꯑꯃꯅ Indian Navy Agniveer MR, MR ꯍꯥꯏꯔꯤꯁꯤꯅ matric recruitment, ꯃꯁꯤꯒꯤ ꯑꯦꯛꯖꯥꯝ ꯑꯁꯤꯅ ꯀ꯭ꯂꯥꯁ 10ꯅ ꯊꯥꯕ ꯌꯥꯏ꯫ ꯑꯗꯨꯒ Indian Navy Agniveer SSR Recruitment, SSR ꯍꯥꯏꯔꯤꯕ ꯑꯦꯛꯖꯥꯝ ꯑꯁꯤꯅ ꯀ꯭ꯂꯥꯁ 12ꯅ ꯊꯥꯕ ꯌꯥꯏ, 12 ꯄꯥꯁ ꯇꯧꯒꯗꯕꯅꯤ ꯃꯁꯤꯒꯤ ꯑꯦꯛꯖꯥꯝ ꯑꯁꯤ ꯊꯥꯅꯅꯕꯒꯤꯗꯃꯛ꯫ ꯃꯦꯇ꯭ꯔꯤꯛ ꯔꯤꯀ꯭ꯔꯨꯠ ꯑꯁꯤ ꯊꯥꯅꯅꯕꯒꯤꯗꯃꯛ ꯀ꯭ꯂꯥꯁ 10 ꯄꯥꯁ ꯇꯧꯕꯇ ꯅꯠꯇꯅ 50%, ꯑꯦꯒ꯭ꯔꯤꯒꯦꯠꯇ 50% ꯐꯪꯒꯗꯕꯅꯤ꯫ SSRꯒꯤꯅ 10+2 ꯑꯦꯛꯖꯥꯃꯤꯅꯦꯁꯟꯗ ꯐꯤꯖꯤꯛꯁ ꯑꯦꯟ ꯃꯦꯊꯃꯦꯇꯤꯛꯁꯁꯤ ꯁꯕꯖꯦꯛ ꯑꯣꯏꯅ ꯂꯧꯔꯛꯄ ꯑꯣꯏꯒꯗꯕ, ꯑꯗꯨꯒꯤ ꯃꯊꯛꯇ ꯑꯦꯒ꯭ꯔꯤꯒꯦꯠꯇ 50% ꯐꯪꯒꯗꯕ 10+2ꯒꯤ ꯑꯦꯛꯖꯥꯃꯤꯅꯦꯁꯟꯗ꯫ ꯑꯗꯨꯒ ꯑꯦꯄ꯭ꯂꯥꯏ ꯇꯧꯅꯤꯡꯕ ꯀꯦꯟꯗꯤꯗꯦꯠꯁꯤꯡꯒꯤ ꯗꯦꯠ ꯑꯣꯐ ꯕꯥꯔꯠꯁꯤ 01 ꯅꯕꯦꯝꯕꯔ 2003ꯗꯒꯤꯅ 13 ꯑꯦꯄ꯭ꯔꯤꯜ 2007 ꯐꯥꯎꯁꯤꯒꯤ ꯃꯅꯨꯡꯗ ꯂꯩꯒꯗꯕꯅꯤ꯫ ꯑꯦꯛꯖꯥꯝ ꯑꯅꯤꯃꯛ ꯑꯁꯤꯒꯤ ꯔꯦꯖꯤꯁꯇ꯭ꯔꯦꯁꯟ ꯑꯁꯤ 13 ꯃꯦ 2024ꯗꯒꯤ ꯍꯧꯔꯒ 27 ꯃꯦ 2024 ꯐꯥꯎꯕ ꯑꯣꯏꯒꯅꯤ꯫ ꯑꯅꯤꯃꯛꯀꯤ, MRꯒꯤꯁꯨ ꯔꯦꯖꯤꯁꯇ꯭ꯔꯦꯁꯟꯁꯤ 13 ꯃꯦ 2024ꯗꯒꯤ ꯍꯧꯒꯅꯤ, SSRꯒꯤꯁꯨ 13 ꯃꯦ 2024ꯗꯒꯤ ꯔꯦꯖꯤꯁꯇ꯭ꯔꯦꯁꯟ ꯑꯁꯤ ꯍꯧꯒꯅꯤ꯫ ꯑꯗꯨꯒ ꯂꯥꯁ ꯗꯦꯠ ꯑꯣꯐ ꯔꯦꯖꯤꯁꯇ꯭ꯔꯦꯁꯟꯅ 27 ꯃꯦ 2024꯫ ꯅꯣꯏꯅ ꯔꯦꯖꯤꯁꯇ꯭ꯔꯦꯁꯟ ꯇꯧꯕ ꯃꯇꯝꯗ ꯈꯔ ꯃꯥꯡꯖꯧꯅꯅ ꯇꯧꯍꯧ, ꯃꯔꯝꯗꯤ ꯂꯥꯁ ꯃꯣꯃꯦꯟꯗ ꯁꯔꯚꯔ ꯗꯥꯎꯟ ꯇꯧꯕ ꯅꯠꯇ꯭ꯔꯒꯅ ꯁꯔꯚꯔ ꯕꯤꯖꯤ ꯑꯣꯏꯕꯗꯒꯤ ꯔꯦꯖꯤꯁꯇ꯭ꯔꯦꯁꯟ ꯇꯧꯕꯗ ꯊꯦꯡꯅꯒꯗꯧꯔꯤꯕ ꯈꯨꯗꯣꯡꯆꯥꯗꯕꯁꯤꯡ ꯑꯗꯨꯗꯒꯤ ꯉꯥꯛꯊꯣꯛꯅꯅꯕ ꯌꯥꯔꯤꯈꯩ ꯈꯔ ꯉꯟꯅ ꯔꯦꯖꯤꯁꯇ꯭ꯔꯦꯁꯟ ꯑꯁꯤ ꯇꯧꯍꯧ꯫ ꯑꯦꯛꯖꯥꯝ ꯑꯁꯤꯒꯤ ꯔꯦꯖꯤꯁꯇ꯭ꯔꯦꯁꯟ ꯑꯁꯤ ꯃꯁꯤꯒꯤ ꯋꯦꯕꯁꯥꯏꯠ ꯑꯁꯤꯗ ꯆꯪꯂꯒ ꯔꯦꯖꯤꯁꯇ꯭ꯔꯦꯁꯟ ꯇꯧꯕ ꯌꯥꯒꯅꯤ, ꯑꯅꯤꯃꯛꯀꯤ, SSRꯒꯤꯁꯨ MRꯒꯤꯁꯨ꯫ MRꯒꯤ ꯔꯤꯀ꯭ꯔꯨꯠꯃꯦꯟ ꯑꯁꯤ ꯁ꯭ꯇꯦꯖ ꯑꯅꯤ ꯊꯣꯛꯅ ꯈꯥꯏꯗꯣꯛꯏ, ꯁ꯭ꯇꯦꯖ 1 ꯍꯥꯏꯕ ꯑꯃ, ꯁ꯭ꯇꯦꯖ 2 ꯍꯥꯏꯕ ꯑꯃ꯫ ꯁ꯭ꯇꯦꯖ 1ꯁꯤ ꯀꯝꯄ꯭ꯌꯨꯇꯔ ꯕꯦꯁ ꯑꯦꯛꯖꯥꯃꯤꯅꯦꯁꯟꯅꯤ꯫ ꯃꯁꯤꯗ 50 ꯀꯣꯏꯁꯟ ꯑꯣꯏꯒꯅꯤ꯫ ꯀꯣꯏꯁꯟ ꯑꯃꯗ ꯃꯥꯔꯛ ꯑꯃꯃꯝ ꯄꯨꯒꯅꯤ꯫ ꯀꯣꯏꯁꯟ ꯈꯨꯗꯤꯡꯃꯛ ꯃꯜꯇꯤꯄꯜ ꯆꯣꯏꯁ ꯀꯣꯏꯁꯟꯅꯤ꯫ ꯑꯗꯨꯒ ꯁꯦꯛꯁꯟ ꯑꯅꯤ ꯊꯣꯛꯅ ꯈꯥꯏꯗꯣꯛꯀꯅꯤ, ꯁꯥꯏꯟꯁ ꯑꯦꯟ ꯃꯦꯠꯁꯀꯤ ꯁꯦꯛꯁꯟ ꯑꯃ, ꯑꯗꯨꯒ ꯖꯦꯅꯔꯦꯜ ꯑꯦꯋꯥꯔꯅꯦꯁꯀꯤ ꯁꯦꯛꯁꯟ ꯑꯃ꯫ MR ꯑꯦꯛꯖꯥꯝꯗ ꯌꯥꯎꯒꯗꯧꯔꯤꯕ ꯁꯕꯖꯦꯛ ꯑꯁꯤ ꯁꯕꯖꯦꯛ ꯑꯍꯨꯝꯅꯤ, science, mathematics and general knowledge꯫ ꯑꯗꯨꯒ ꯑꯦꯛꯖꯥꯝ ꯇꯥꯏꯃꯤꯡꯅ 30 ꯃꯤꯅꯠ꯫ ꯅꯣꯏꯅ ꯑꯦꯛꯖꯥꯝ ꯑꯁꯤ 50 ꯀꯣꯏꯁꯟ ꯑꯁꯤ 30 ꯃꯤꯅꯠꯀꯤ ꯃꯅꯨꯡꯗ ꯑꯦꯇꯦꯝ ꯇꯧꯒꯗꯕꯅꯤ꯫ ꯃꯁꯤꯒꯤ ꯑꯦꯛꯖꯥꯝ ꯑꯁꯤꯗ ꯅꯦꯒꯦꯇꯤꯚ ꯃꯥꯔꯀꯤꯡ ꯂꯩ꯫ ꯀꯣꯏꯁꯟ ꯑꯃ ꯂꯥꯟꯅ ꯑꯦꯇꯦꯝ ꯇꯧꯔꯝꯕ ꯀꯥꯟꯗ 0.25 ꯀꯛꯀꯅꯤ꯫ ꯑꯗꯨꯅ ꯌꯥꯔꯤꯕ ꯃꯈꯩ ꯈꯪꯗꯕ ꯀꯣꯏꯁꯟ ꯑꯗꯨꯗꯤ ꯊꯥꯗꯣꯛꯑꯝꯃꯨ, ꯈꯪꯗꯕ ꯀꯣꯏꯁꯟ ꯑꯦꯇꯦꯝ ꯇꯧꯔꯝꯒꯅꯨ꯫ ꯍꯧꯖꯤꯛ ꯍꯥꯏꯈ꯭ꯔꯤꯕꯁꯤꯡ ꯑꯁꯤ MR ꯑꯦꯛꯖꯥꯝꯒꯤꯅꯤ꯫ ꯑꯗꯨꯒ SSR ꯑꯦꯛꯖꯥꯝꯒꯤꯅ 50 ꯀꯣꯏꯁꯟꯒꯤ ꯃꯍꯨꯠꯇ 100 ꯀꯣꯏꯁꯟ ꯑꯣꯏꯒꯅꯤ꯫ ꯑꯗꯨꯒ ꯁꯕꯖꯦꯛꯇꯅ ꯏꯪꯂꯤꯁ ꯁꯕꯖꯦꯛ ꯍꯦꯟꯒꯠꯂꯛꯀꯅꯤ꯫ MRꯒꯤꯗ science, mathematics and general awareness ꯑꯣꯏꯕꯁꯤ, SSRꯒꯤꯗꯅ English, science, mathematics and general awareness ꯑꯣꯏꯔꯛꯀꯅꯤ꯫ SSRꯒꯤ ꯑꯦꯛꯖꯥꯝ ꯗꯨꯔꯦꯁꯟꯅ 1 ꯑꯥꯋꯔ ꯑꯣꯏꯒꯅꯤ꯫ ꯄꯨꯡ ꯑꯃꯗ ꯀꯣꯏꯁꯟ 100 ꯑꯦꯇꯦꯝ ꯇꯧꯒꯗꯕ꯫ SSRꯒꯤ ꯑꯦꯛꯖꯥꯝꯗꯁꯨ ꯅꯦꯒꯦꯇꯤꯚ ꯃꯥꯔꯀꯤꯡ ꯂꯩ, ꯆꯞ ꯃꯥꯟꯅꯅ MR ꯑꯦꯛꯖꯥꯝꯗ ꯂꯩꯕ ꯑꯗꯨꯒꯨꯝꯅ SSRꯒꯤꯁꯨ ꯅꯦꯒꯦꯇꯤꯚ ꯃꯥꯔꯀꯤꯡꯒꯤ ꯋꯦꯇꯦꯖꯁꯤ 1/4ꯅꯤ꯫ ꯀꯔꯤꯒꯨꯝꯕ ꯅꯈꯣꯏꯅ ꯁ꯭ꯇꯦꯖ 1ꯒꯤ ꯑꯦꯛꯖꯥꯝ ꯑꯁꯤ ꯄꯥꯁ ꯇꯧꯕ ꯉꯝꯂꯕꯗꯤ ꯁ꯭ꯇꯦꯖ 2ꯒꯤ ꯑꯦꯛꯖꯥꯝꯒꯤꯗꯃꯛ ꯑꯦꯗꯃꯤꯠ ꯀꯥꯔꯗ ꯂꯥꯛꯀꯅꯤ꯫ ꯑꯦꯗꯃꯤꯠ ꯀꯥꯔꯗ ꯑꯗꯨꯗ ꯃꯐꯝ ꯑꯃꯗ ꯁ꯭ꯇꯦꯖ 2ꯒꯤ ꯑꯦꯛꯖꯥꯃꯤꯅꯦꯁꯟꯒꯤꯗꯃꯛ ꯗꯦꯠ ꯑꯁꯨꯛꯇ ꯂꯥꯛꯑꯣ ꯍꯥꯏꯅ ꯊꯥꯔꯛꯀꯅꯤ꯫ ꯃꯗꯨꯗ ꯅꯈꯣꯏꯅ ꯑꯦꯛꯖꯥꯝ ꯑꯁꯤ ꯊꯥꯕ ꯆꯠꯀꯗꯕꯅꯤ꯫ ꯁ꯭ꯇꯦꯖ 2ꯗ ꯑꯍꯥꯟꯕꯗ ꯐꯤꯖꯤꯀꯦꯜ ꯍꯥꯟꯅ ꯇꯧꯒꯅꯤ꯫ ꯐꯤꯖꯤꯀꯦꯜꯁꯤ 1.6 ꯀꯤꯂꯣꯃꯤꯇꯔ ꯔꯟꯅꯤꯡꯁꯤ ꯅꯨꯄꯥꯒꯤ 6 ꯃꯤꯅꯠ 30 ꯁꯦꯀꯦꯟꯗ ꯌꯧꯒꯗꯧꯕ꯫ ꯑꯗꯨꯒ ꯎꯊꯛ ꯕꯦꯊꯛ, ꯎꯊꯛ ꯕꯦꯊꯛ ꯍꯥꯏꯕꯗꯤ ꯑꯩꯈꯣꯏ ꯐꯝꯕ ꯂꯦꯞꯄꯁꯤ 20, ꯅꯨꯄꯥꯒꯤꯅꯤꯀꯣ ꯍꯥꯏꯔꯤꯁꯤ꯫ ꯑꯗꯨꯒ ꯄꯨꯁꯞꯅ 15, ꯑꯃꯗꯤ ꯕꯦꯟ ꯅꯤ ꯁꯤꯠ ꯑꯞ 15꯫ ꯅꯨꯄꯤꯒꯤꯅ 0.8 ꯃꯤꯅꯠꯇ 1.6 ꯀꯤꯂꯣꯃꯤꯇꯔꯁꯤ ꯆꯦꯟꯕ ꯉꯝꯒꯗꯧꯕ, ꯎꯊꯛ ꯕꯦꯊꯛ 15, ꯄꯨꯁꯞ 10, ꯁꯤꯠ ꯑꯞ 10 ꯅꯨꯄꯤꯒꯤ꯫ ꯐꯤꯖꯤꯀꯦꯜꯁꯤ ꯄꯥꯁ ꯇꯧꯔꯕ ꯃꯇꯨꯡꯗ ꯃꯦꯗꯤꯀꯦꯜ ꯑꯦꯛꯖꯥꯃꯤꯅꯦꯁꯟ ꯑꯃꯨꯛ ꯇꯧꯒꯅꯤ꯫ ꯃꯦꯗꯤꯀꯦꯜ ꯇꯧꯕ ꯂꯣꯏꯔꯒ ꯔꯤꯇꯟ ꯑꯦꯛꯖꯥꯃꯤꯅꯦꯁꯟ ꯑꯃꯨꯛ ꯇꯧꯒꯅꯤ꯫ ꯁ꯭ꯇꯦꯖ 2ꯒꯤ ꯔꯤꯇꯟ ꯑꯦꯛꯖꯥꯃꯤꯅꯦꯁꯟꯒꯤ ꯁꯦꯂꯦꯕꯁ ꯑꯁꯤ ꯁ꯭ꯇꯦꯖ 1ꯒꯤ ꯁꯦꯂꯦꯕꯁꯀ ꯆꯞ ꯃꯥꯟꯅꯩ꯫ ꯑꯗꯨꯒ ꯑꯔꯣꯏꯕꯒꯤ ꯃꯦꯔꯤꯠ ꯂꯤꯁꯁꯤꯗꯤ ꯁ꯭ꯇꯦꯖ 2ꯒꯤ ꯔꯤꯇꯟ ꯑꯦꯛꯖꯥꯃꯤꯅꯦꯁꯟꯗ ꯕꯦꯁ ꯇꯧꯒꯅꯤ꯫ ꯃꯃꯥꯡꯗ ꯁ꯭ꯇꯦꯖ 1ꯗ ꯃꯥꯔꯛ ꯀꯌꯥ ꯐꯪꯈꯤꯕꯅꯣ ꯍꯥꯏꯕꯗꯨꯗ ꯃꯦꯔꯤꯠ ꯂꯤꯁꯁꯤ ꯕꯦꯁ ꯇꯧꯔꯣꯏ꯫ ꯁ꯭ꯇꯦꯖ 2 ꯍꯥꯏꯕꯗꯤ ꯐꯤꯖꯤꯀꯦꯜ, ꯃꯦꯗꯤꯀꯦꯜ ꯄꯥꯁ ꯇꯧꯔꯕ ꯃꯇꯨꯡꯗ ꯇꯧꯒꯗꯧꯔꯤꯕ ꯑꯦꯛꯖꯥꯝ ꯑꯁꯤꯗ ꯅꯈꯣꯏꯒꯤ ꯁꯦꯂꯦꯛꯁꯟ ꯑꯁꯤ ꯕꯦꯁ ꯇꯧꯒꯅꯤ꯫ ꯃꯔꯝ ꯑꯗꯨꯅ ꯁ꯭ꯇꯦꯖ 1 ꯄꯥꯁ ꯇꯧꯈ꯭ꯔꯦ ꯍꯥꯏꯅ ꯅꯈꯣꯏ ꯐꯤꯖꯤꯀꯦꯜ ꯈꯛ ꯄ꯭ꯔꯤꯄꯦꯌꯔ ꯇꯧꯔꯒ ꯂꯩꯕ ꯌꯥꯗꯦ, ꯃꯔꯝꯗꯤ ꯅꯈꯣꯏꯒꯤ ꯁꯦꯂꯦꯛꯁꯟ ꯑꯁꯤ ꯁ꯭ꯇꯦꯖ 2ꯒꯤ ꯔꯤꯇꯟ ꯑꯦꯛꯖꯥꯃꯤꯅꯦꯁꯟꯗ ꯕꯦꯁ ꯇꯧꯒꯗꯧꯔꯤꯕꯅꯤ꯫ ꯁ꯭ꯇꯦꯖ 1ꯒꯤ ꯑꯦꯛꯖꯥꯃꯤꯅꯦꯁꯟꯁꯤ ꯄꯥꯁ ꯇꯧꯔꯕ ꯃꯇꯨꯡꯗ ꯅꯣꯏ ꯐꯤꯖꯤꯀꯦꯜꯁꯨ ꯍꯣꯠꯅꯒꯗꯕꯅꯤ, ꯑꯗꯨꯒ ꯂꯥꯏꯔꯤꯛꯁꯨ ꯃꯁꯤꯒ ꯂꯣꯏꯅꯅ ꯂꯥꯏꯔꯤꯛꯁꯨ ꯂꯦꯞꯇꯕꯤꯗ ꯍꯣꯠꯅꯒꯗꯕꯅꯤ꯫ Subscribe to our YouTube channel, Russell Education, for central government job exams and other important tips, shortcut methods, knowledge, job notification updates, etc.